ꯑꯦꯁꯤꯌꯥꯟ ꯍꯥꯏꯋꯦ 102 ꯏꯝꯐꯥꯜ ꯃꯣꯔꯦ ꯂꯝꯕꯤ ꯁꯦꯝꯒꯠꯄꯒꯤ ꯃꯤꯡꯗ ꯊꯧꯕꯥꯜ ꯀꯩꯊꯦꯜꯒꯤ ꯑꯦꯔꯤꯌꯥꯗ ꯒꯥꯔꯤ ꯄꯥꯔꯀꯤꯡ ꯑꯣꯏꯅꯕ ꯃꯐꯝ ꯄꯤꯗꯅ ꯔꯦꯂꯤꯡ ꯈꯥꯖꯤꯟꯕ ꯌꯥꯔꯣꯏ ꯍꯥꯏꯅ ꯉꯁꯤ ꯀꯩꯊꯦꯜ ꯑꯁꯤꯗ ꯄꯣꯠꯐꯝ ꯐꯝꯂꯤꯕꯤ ꯏꯃꯥ ꯏꯕꯦꯟꯁꯤꯡ ꯑꯃꯗꯤ ꯗꯨꯀꯥꯟ ꯐꯝꯂꯤꯕꯁꯤꯡꯅ ꯏꯔꯥꯡ ꯍꯧꯔꯛꯈ꯭ꯔꯦ, ꯔꯦꯂꯤꯡ ꯊꯨꯗꯦꯛꯈ꯭ꯔꯦ꯫ ꯏꯔꯥꯡ ꯑꯗꯨ ꯗꯤꯁꯇ꯭ꯔꯤꯛ ꯄꯨꯂꯤꯁ ꯊꯧꯕꯥꯜꯅ ꯂꯥꯛꯁꯤꯟꯅꯕ ꯀꯟꯅ ꯍꯣꯠꯅꯈꯤ, ꯑꯗꯨꯕꯨ ꯉꯝꯗꯕꯗꯒꯤ ꯈꯨꯗꯛꯇ SP Thoubal ꯖꯣꯒꯦꯁꯆꯟꯗ꯭ꯔ ꯍꯥꯎꯕꯤꯖꯝ IPSꯅ ꯂꯨꯆꯤꯡꯕ ꯇꯤꯝ ꯂꯥꯛꯇꯨꯅ ꯂꯥꯛꯁꯤꯟꯈꯤ꯫ ꯇꯨꯡꯗ DC ꯊꯧꯕꯥꯜꯒꯤ ꯑꯣꯐꯤꯁꯇ ꯃꯤꯌꯥꯝꯅ ꯊꯣꯝꯖꯤꯟꯈꯤ꯫ ꯊꯧꯕꯥꯜ ꯀꯩꯊꯦꯜꯒꯤ ꯏꯃꯥ ꯏꯕꯦꯟꯁꯤꯡꯅ ꯐꯣꯡꯗꯣꯔꯛꯄꯗ, ꯊꯧꯕꯥꯜ ꯀꯩꯊꯦꯜꯗ ꯄꯣꯠ ꯆꯩ ꯂꯩꯕ ꯂꯥꯛꯄꯁꯤꯡꯒꯤ ꯒꯥꯔꯤ ꯊꯝꯐꯝ ꯄꯥꯔꯀꯤꯡ ꯊꯝꯗꯅ ꯔꯦꯂꯤꯡ ꯈꯥꯖꯤꯟꯕ ꯍꯥꯏꯕꯁꯤ ꯀꯩꯊꯦꯜ ꯑꯁꯤꯕꯨ ꯁꯤꯊꯔꯛꯅꯕ ꯑꯃꯗꯤ ꯃꯨꯠꯈꯤꯅꯕꯒꯤ ꯃꯆꯥꯛ ꯑꯃꯅꯤ꯫ ꯂꯣꯏꯅꯅ ꯃꯁꯤ ꯀꯩꯊꯦꯜ ꯑꯁꯤꯗ ꯄꯣꯠꯐꯝ ꯐꯝꯗꯨꯅ ꯅꯣꯡꯃꯒꯤ ꯆꯔꯥ ꯇꯥꯟꯖꯔꯤꯕꯁꯤꯡꯒꯤ ꯍꯤꯡꯕꯒꯤ ꯂꯝꯕꯤ ꯀꯛꯊꯠꯄꯤꯕꯅꯤ꯫ ꯃꯔꯝ ꯑꯁꯤꯅ ꯃꯐꯝ ꯑꯁꯤꯗ ꯔꯦꯂꯤꯡ ꯈꯥꯖꯤꯟꯕ ꯌꯥꯔꯣꯏ꯫ ꯂꯝꯕꯤ ꯑꯁꯤꯒꯤ ꯃꯌꯥꯏꯗ ꯃꯦꯗꯤꯌꯥꯟ ꯈꯥꯒꯠꯇꯨꯅ ꯑꯃꯒ ꯑꯃꯒ ꯂꯥꯟꯊꯣꯛ ꯂꯥꯟꯁꯤꯟ ꯌꯥꯍꯟꯗꯕ ꯑꯅꯤ ꯊꯣꯛꯇꯣꯛꯄꯒꯤ ꯃꯑꯣꯡ ꯑꯁꯤꯁꯨ ꯇꯧꯕꯤꯒꯅꯨ꯫ ꯑꯊꯨꯕꯗ ꯐꯨꯠ ꯕ꯭ꯔꯤꯖ ꯑꯃ ꯁꯦꯝꯕꯤꯌꯨ ꯑꯃꯗꯤ ꯇ꯭ꯔꯥꯐꯤꯛ ꯄꯣꯏꯟꯠ ꯑꯃ ꯊꯝꯕꯤꯗꯨꯅ ꯀꯩꯊꯦꯜ ꯑꯁꯤꯕꯨ ꯇꯪꯈꯥꯏ ꯇꯥꯊꯣꯛꯄꯤꯒꯅꯨ꯫ ꯀꯩꯊꯦꯜ ꯑꯁꯤꯗ ꯄꯣꯠꯐꯝ ꯐꯝꯂꯤꯕ ꯑꯃꯗꯤ ꯗꯨꯀꯥꯟ ꯐꯝꯂꯤꯕꯁꯤꯡꯒꯤ ꯑꯄꯥꯝꯕꯁꯤꯡ ꯑꯁꯤ ꯃꯔꯤ ꯂꯩꯅꯕꯁꯤꯡꯅ ꯑꯊꯨꯕꯗ ꯄꯤꯕꯤꯌꯨ꯫ ꯑꯩꯈꯣꯏꯒꯤ ꯑꯄꯥꯝꯕ ꯐꯪꯗ꯭ꯔꯤꯕ ꯐꯥꯎꯕ ꯆꯔꯥ ꯍꯦꯟꯕ ꯌꯥꯎꯅ ꯃꯈꯜ ꯃꯈꯥ ꯀꯌꯥꯒꯤ ꯈꯣꯡꯖꯪ ꯆꯪꯁꯤꯟꯒꯅꯤ ꯍꯥꯏꯈꯤ꯫ ꯀꯩꯊꯦꯜ ꯑꯁꯤꯗ ꯏꯟꯁꯥꯡ ꯅꯥꯄꯤꯁꯤꯡ ꯌꯣꯟꯗꯨꯅ ꯏꯃꯨꯡ ꯄꯨꯖꯔꯤꯕ ꯑꯁꯤ ꯂꯝꯕꯤ ꯁꯦꯝꯒꯠꯄꯒꯤ ꯃꯤꯡꯗ ꯀꯛꯊꯠꯄꯤꯒꯅꯨ ꯍꯥꯏꯅꯁꯨ ꯏꯃꯥ ꯏꯕꯦꯟꯁꯤꯡꯅ ꯃꯅꯤꯄꯨꯔ ꯂꯩꯉꯥꯛ ꯑꯃꯗꯤ ꯃꯔꯤ ꯂꯩꯅꯕꯁꯤꯡꯒꯤ ꯄꯨꯛꯅꯤꯡ ꯆꯤꯡꯁꯤꯜꯂꯛꯈꯤ꯫ ꯃꯌꯥꯡ ꯁꯤꯐꯥꯏꯁꯤꯡꯁꯤ ꯂꯥꯛꯑꯒ, ꯀꯔꯤꯁꯤꯡꯁꯦ, ꯊꯕꯛ ꯁꯨꯕ ꯃꯤꯁꯤꯡꯁꯦ ꯂꯥꯛꯑꯒ ꯂꯣꯏ ꯆꯤꯡꯁꯤꯟꯕꯤꯔꯝꯃꯦ꯫ ꯁꯤꯁꯨ ꯑꯍꯤꯡ ꯑꯃ ꯌꯨꯡꯉꯝꯃꯤꯅꯤ, ꯃꯈꯣꯡꯁꯤꯁꯨ ꯂꯣꯏ ꯌꯨꯡꯉꯝꯃꯦ, ꯃꯊꯛꯁꯤꯁꯨ ꯂꯣꯏ ꯌꯨꯡꯉꯝꯃꯤꯅꯤ꯫ ꯑꯗꯨꯅ ꯑꯩꯈꯣꯏꯗꯤ ꯄꯦꯟꯗꯦ, ꯃꯁꯤ ꯑꯊꯨꯕ ꯍꯥꯏꯗ꯭ꯔꯤꯐꯥꯎꯗꯤ ꯑꯩꯈꯣꯏꯗꯤ ꯁꯨꯡꯆꯠ ꯌꯨꯝꯗ ꯑꯗꯨꯝ ꯂꯩꯔꯕꯅꯤ꯫ ꯑꯩꯈꯣꯏꯒꯤ ꯂꯝꯕꯤ ꯊꯣꯡꯁꯦ ꯂꯣꯏꯅ ꯊꯤꯡꯖꯤꯟꯕꯤꯗꯅ ꯑꯩꯈꯣꯏꯒꯤ ꯕꯖꯥꯔꯁꯦ ꯂꯣꯏꯅ ꯁꯤꯍꯧꯔꯅꯤ ꯍꯥꯏꯗꯅ ꯕꯖꯥꯔꯒꯤ ꯅꯨꯄꯤ ꯏꯃꯥ ꯏꯕꯦꯟ ꯃꯌꯥꯝꯅ ꯌꯥꯗꯗꯅ ꯑꯩꯈꯣꯏ ꯉꯁꯤ ꯂꯝꯕꯤ ꯊꯣꯡꯁꯦ ꯊꯨꯒꯥꯏꯕꯅꯤ꯫ ꯃꯤ ꯑꯃꯠꯇꯒꯤ ꯏꯍꯧ ꯅꯠꯇꯦ, ꯄ꯭ꯔꯖꯥ ꯃꯤꯌꯥꯝ ꯄꯨꯝꯅꯃꯛꯅ ꯂꯣꯏꯅ ꯍꯧꯔꯒ ꯇꯧꯔꯛꯄ ꯏꯍꯧꯅꯤ꯫ ꯑꯗꯨꯅ ꯍꯧꯖꯤꯛ DCꯗ ꯇꯥꯛꯑꯒꯁꯨ ꯑꯩꯈꯣꯏ ꯃꯌꯥꯝ ꯑꯄꯨꯟꯕꯒꯤ ꯑꯣꯏꯅ ꯄꯨꯂꯞ ꯑꯩꯈꯣꯏ ꯆꯠꯁꯦꯅ ꯍꯥꯏꯅꯕꯅꯦ, ꯑꯗꯨꯕꯨ ꯃꯌꯥꯝꯅ ꯌꯥꯗ꯭ꯔꯦ꯫ ꯑꯗꯨꯅ ꯄꯨꯂꯤꯁꯅ ꯍꯥꯏꯔꯒꯁꯨ, ꯄꯨꯂꯤꯁꯅ ꯐꯥꯕ ꯂꯥꯛꯑꯒꯁꯨ ꯃꯌꯥꯝ ꯄꯨꯂꯞ ꯐꯥꯕꯤꯔꯣꯅ ꯍꯥꯏꯗꯅ ꯃꯌꯥꯝ ꯂꯣꯏ ꯆꯣꯡꯊꯣꯛꯑꯒ ꯂꯩꯖꯔꯕꯅꯤ꯫ ꯇ꯭ꯔꯥꯐꯤꯛ ꯄꯣꯏꯟ ꯑꯃ ꯁꯤꯗꯒꯤ ꯑꯩꯈꯣꯏ ꯖꯤꯕꯤꯀꯥ ꯍꯤꯡꯖꯔꯤꯕꯅꯦꯕ꯫ ꯖꯤꯕꯤꯀꯥ ꯍꯤꯡꯖꯔꯤꯕꯁꯤꯕꯨ ꯁꯤ ꯈꯥꯖꯤꯟ ꯇꯥꯔꯒꯗꯤ ꯑꯩꯈꯣꯏ ꯀꯃꯥꯏꯅ ꯇꯧꯔꯒ ꯑꯩꯈꯣꯏꯒꯤ ꯆꯥꯛꯈꯥꯎ ꯊꯥꯒꯠꯄ ꯍꯥꯏꯕꯁꯦ ꯑꯩꯈꯣꯏꯗ ꯁꯨꯡꯌꯥ ꯌꯥꯔꯣꯏ꯫ ꯃꯁꯤ ꯈꯥꯕ ꯁꯨꯡꯌꯥ ꯌꯥꯔꯣꯏꯕ꯫ ꯁꯨꯡꯌꯥ ꯌꯥꯔꯣꯏ ꯁꯤ ꯈꯥꯕ꯫ ꯑꯩꯈꯣꯏ ꯕꯖꯥꯔꯁꯤꯗ ꯑꯩꯈꯣꯏ ꯖꯤꯕꯤꯀꯥ ꯑꯣꯏꯖꯔꯤꯕꯅꯦꯕ꯫